ꯃꯊꯪ ꯑꯁꯤꯗꯤ ꯃꯣꯏꯔꯥꯡꯊꯦꯝ ꯃꯂꯥ ꯂꯩꯃ ꯍꯩꯔꯣꯛ ꯄꯥꯔꯠ 2 ꯃꯌꯥꯏ ꯂꯩꯀꯥꯏꯗꯒꯤ ꯃꯦꯗꯥꯝ ꯑꯁꯤ ꯍꯧꯖꯤꯛ ꯁꯣꯁꯤꯌꯦꯜ ꯋꯦꯜꯐꯤꯌꯔꯒꯤ ꯃꯈꯥꯗ ꯑꯪꯒꯜꯋꯥꯗꯤ ꯋꯥꯀꯔ ꯑꯣꯏꯅ ꯂꯩꯕꯤꯔꯤꯕꯅꯤ ꯑꯗꯨꯕꯨ ꯃꯅꯤꯄꯨꯔꯤ ꯁꯥꯍꯤꯇ꯭ꯌꯕꯨ ꯌꯥꯝꯅ ꯄꯥꯝꯖꯕꯅ ꯃꯔꯝ ꯑꯣꯏꯔꯒ ꯏꯕꯒꯤ ꯂꯝꯗ ꯅꯧꯅ ꯈꯣꯡꯗꯥꯔꯛꯂꯤꯕꯤ ꯃꯦꯗꯥꯝꯅꯤ ꯃꯦꯗꯥꯝꯗ ꯃꯦꯗꯥꯝꯒꯤ ꯁꯩꯔꯦꯡ ꯄꯥꯊꯣꯛꯄꯤꯅꯕ ꯃꯇꯝ ꯑꯁꯤ ꯄꯤꯖꯔꯤ ꯑꯍꯥꯟꯕꯃꯛꯇꯗ ꯃꯃꯤ ꯇꯤꯚꯤꯒꯤ ꯑꯣꯖꯥꯁꯤꯡꯕꯨ ꯊꯥꯒꯠꯆꯔꯤ ꯂꯣꯏꯅꯅ ꯉꯁꯤꯒꯤ ꯊꯧꯔꯝ ꯑꯁꯤꯕꯨ ꯇꯥꯕꯤꯔꯤꯕ ꯈ꯭ꯋꯥꯏꯕꯨ ꯃꯣꯏꯔꯥꯡꯊꯦꯝ ꯑꯣꯡꯕꯤ ꯃꯂꯥ ꯂꯩꯃꯅ ꯏꯀꯣꯛ ꯅꯣꯟꯅ ꯈꯨꯔꯨꯝꯖꯔꯤ ꯂꯥꯟꯊꯣꯛꯆꯔꯤ ꯑꯩꯒꯤ ꯁꯩꯔꯦꯡ ꯏꯃꯥ ꯏꯃꯣꯏꯅꯨ ꯑꯔꯤꯕ ꯆꯍꯤ ꯆꯠꯈ꯭ꯔꯕ ꯃꯇꯨꯡꯗ ꯑꯅꯧꯕ ꯆꯍꯤ ꯂꯥꯛꯂꯕꯗ ꯈꯨꯔꯨꯝꯖꯔꯤ ꯏꯃꯥꯕꯨ ꯁꯤꯡꯊꯥꯕꯒꯤ ꯂꯣꯏꯅꯥꯏꯗꯕꯤ ꯅꯍꯥꯜ ꯅꯣꯡꯗ ꯇꯥꯏꯕꯪ ꯄꯥꯎꯇꯥꯛ ꯄꯤꯅꯕ ꯁꯤꯗꯕ ꯃꯄꯨꯅ ꯃꯆꯨ ꯑꯍꯨꯝꯕꯨ ꯂꯧꯗꯨꯅ ꯃꯄꯨꯒꯤ ꯑꯣꯏ ꯊꯪꯕ ꯁꯈꯥꯏꯗꯒꯤ ꯂꯧꯗꯨꯅ ꯁꯥꯌꯣꯜꯍꯟꯈꯤꯕꯤ ꯑꯗꯨ ꯅꯣꯡꯒꯤ ꯏꯃꯣꯏꯅꯨ ꯏꯃꯥꯅꯤ ꯑꯇꯤꯌꯥꯗꯒꯤ ꯍꯣꯡꯅ ꯆꯥꯎꯅ ꯊꯣꯛꯂꯛꯏ ꯍꯥꯏꯅ ꯑꯍꯣꯡ ꯑꯆꯥꯎꯕꯤꯁꯨ ꯀꯧꯅꯩꯗꯣ ꯁꯥꯌꯣꯜ ꯉꯝꯕꯤ ꯅꯇꯧꯅ ꯋꯥꯛꯆꯤꯡ ꯊꯥꯅ ꯂꯥꯛꯄꯗ 12 ꯄꯥꯟꯕꯗ ꯃꯉꯥꯡ ꯃꯣꯡꯕ ꯃꯔꯥꯡ ꯌꯥꯏꯗꯒꯤ ꯇꯥꯏꯕꯪ ꯌꯨꯝꯊꯣꯡ ꯌꯩꯅꯕꯨ ꯐꯨꯡꯒꯥ ꯂꯥꯏꯔꯨꯗ ꯐꯝꯈꯤꯌꯦ ꯑꯁꯨꯝꯅ ꯍꯥꯏꯅꯩꯗꯣ ꯉꯁꯤ ꯀꯧꯕ ꯅꯣꯡꯗꯤ ꯐꯨꯡꯒꯥ ꯂꯩꯇ꯭ꯔꯕꯗ ꯏꯄꯥ ꯂꯥꯏꯕꯨ ꯏꯃꯥ ꯂꯥꯏꯕꯨ ꯉꯥꯛꯄꯤꯌꯨꯕꯨ ꯍꯥꯏꯖꯔꯁꯤ ꯍꯧꯅ ꯂꯣꯟꯆꯠ ꯈꯪꯕꯤ ꯅꯇꯧꯅ ꯌꯨꯝꯕꯥ ꯂꯣꯟ ꯍꯩꯕꯤ ꯅꯔꯝ ꯆꯠꯅ ꯏꯃꯨꯡ ꯃꯔꯥ ꯆꯦꯠꯍꯟꯕ ꯄꯨꯛꯅꯤꯡ ꯃꯀꯥ ꯂꯥꯝꯍꯟꯕ ꯐꯨꯡꯒꯣꯏ ꯋꯥꯡꯒꯣꯏ ꯉꯝꯕꯤ ꯅꯊꯧꯅ ꯇꯅ ꯆꯥꯎꯈꯠ ꯂꯝꯕꯦꯟꯕꯨ ꯌꯧꯍꯟꯕꯤꯕ ꯅꯪꯒꯤ ꯅꯇꯤꯛ ꯅꯊꯧꯅꯥꯕꯨ ꯃꯥꯂꯦꯝ ꯂꯩꯗ ꯅꯇꯧꯇꯕꯨ ꯇꯝꯖꯕꯤ ꯅꯃꯣꯝ ꯑꯣꯏꯕꯤ ꯀꯌꯥꯗꯤ ꯉꯁꯤ ꯀꯣꯔꯧ ꯅꯣꯡꯗꯕꯨ ꯁꯤꯗ ꯎꯄꯥꯟ ꯊꯥꯗꯨꯅ ꯊꯧꯖꯥꯜꯒꯤ ꯃꯍꯩꯕꯨ ꯆꯥꯔꯤꯗꯣ ꯅꯪꯒꯤ ꯅꯇꯧꯇꯕꯨ ꯇꯔꯥꯏꯅꯕꯤ ꯅꯃꯣꯝ ꯑꯣꯏꯕꯤ ꯀꯌꯥꯗꯤ ꯈꯔꯥꯏ ꯈꯪꯗꯅ ꯃꯋꯥꯔꯤꯗꯣ ꯑꯇꯥꯡꯕꯅꯤ ꯍꯦ ꯏꯃꯥ ꯅꯪꯗꯤ ꯀꯪꯂꯩꯆꯥꯁꯤꯡꯒꯤ ꯃꯅꯤꯒꯨꯝꯕꯅꯤ ꯃꯉꯥꯜꯇꯕꯨ ꯃꯨꯠꯄꯤꯈꯤꯅꯨ ꯃꯝꯂ ꯑꯍꯤꯡ ꯀꯌꯥꯗ ꯅꯪꯒꯤ ꯅꯉꯥꯜꯗ ꯃꯄꯨꯒꯤ ꯂꯩꯀꯣꯜ ꯁꯦꯝꯖꯒꯦ ꯂꯩꯁꯤ ꯂꯩꯊꯣꯟꯅ ꯀꯠꯆꯒꯦ ꯃꯄꯨ ꯃꯥꯅ ꯄꯦꯟꯅꯅꯕ ꯍꯦ ꯏꯃꯥ ꯏꯃꯣꯏꯅꯨ ꯋꯥꯛꯆꯤꯡ ꯊꯥꯅ ꯂꯥꯛꯄꯗ ꯑꯩꯒꯤ ꯑꯅꯤꯁꯨꯕ ꯁꯩꯔꯦꯡꯗ ꯁꯥꯌꯣꯜꯂꯥ ꯏꯃꯣꯝ 8 ꯀꯪꯂꯩ ꯁꯅꯥ ꯂꯩꯄꯥꯛꯇ ꯍꯣꯡꯖꯕꯤ ꯌꯥꯏꯔꯤꯄꯣꯛ ꯂꯝꯂꯦꯟꯗ ꯁꯥꯠꯆꯕꯤ ꯂꯩꯔꯥꯡ ꯊꯝꯕꯥꯜꯅꯨ ꯂꯩꯅꯨꯡꯁꯤꯌꯣ ꯁꯥꯌꯣꯜ ꯉꯝꯕꯤ ꯅꯇꯧꯅ ꯄꯣꯛꯈꯤ ꯌꯥꯏꯔꯤꯄꯣꯛꯇ ꯊꯝꯕꯥꯜꯅꯨ ꯑꯣꯏꯅ ꯀꯟꯈꯤ ꯃꯔꯝꯗꯝꯅ ꯋꯥꯔꯕꯗ ꯅꯣꯛꯅ ꯅꯣꯛꯅ ꯏꯔꯣꯟ ꯅꯨꯡꯗ ꯊꯤꯡꯉꯦꯜ ꯊꯤꯡꯕ ꯉꯝꯍꯟꯈꯤ ꯍꯥꯗ ꯂꯥꯏꯕꯛ ꯆꯥꯎꯕꯤ ꯊꯝꯕꯥꯜꯅꯨ ꯀꯨꯝꯖꯥ ꯀꯌꯥ ꯍꯧꯈ꯭ꯔꯕꯗ 2022ꯅ ꯂꯣꯏꯔꯝꯗꯥꯏ ꯅꯇꯥꯔꯣꯏ 8ꯄꯨ ꯈꯨꯠꯁꯝꯅꯅ ꯄꯨꯕꯤꯕ ꯀꯔꯤ ꯄꯥꯎꯃꯦꯜ ꯋꯥꯕꯨ ꯊꯝꯕꯅꯣ ꯂꯥꯏꯕꯛ ꯐꯩꯗꯀꯣ ꯏꯃꯣꯝ ꯂꯥꯡꯂꯦꯟ 8 ꯁꯥꯌꯣꯜꯂꯝꯕꯅꯤ ꯃꯥꯂꯦꯝꯗ ꯈꯪꯖꯔꯦ ꯅꯇꯤꯛ ꯅꯌꯥꯏꯇꯕꯨ ꯆꯠꯂꯣꯀꯣ ꯌꯥꯏꯐ ꯄꯥꯎꯖꯦꯜ ꯄꯤꯔꯝꯂꯒ ꯈꯧꯕꯨꯝꯒꯤ ꯆꯩꯊꯦꯡ ꯐꯪꯂꯕꯗ ꯆꯠꯂꯦꯗꯣ ꯉꯁꯤ ꯅꯣꯡꯗꯤ ꯄꯂꯦꯝ ꯏꯃꯥꯑꯣ ꯄꯟꯊꯧꯑꯣ ꯅꯨꯡꯁꯤꯕ ꯐꯅꯦꯛ ꯈꯣꯏꯗꯣꯡ ꯁꯦꯠꯇꯨꯅ ꯅꯨꯖꯥ ꯃꯤꯡꯊꯣꯜ ꯐꯪꯖꯕ ꯀꯌꯥꯒꯤ ꯃꯇꯤꯛ ꯅꯨꯡꯉꯥꯏꯖꯕꯅꯣ ꯇꯥꯏꯕꯪ ꯀꯨꯝꯃꯩ ꯐꯝꯕꯥꯛꯁꯦ ꯑꯗꯨꯕꯨ ꯏꯃꯥꯑꯣ ꯅꯃꯣꯝ ꯂꯥꯡꯂꯦꯟ 8ꯇꯤ ꯀꯪꯂꯩꯁꯤꯗ ꯐꯣꯡꯖꯕ ꯂꯝꯂꯦꯟꯁꯤꯗ ꯁꯥꯠꯆꯕ ꯏꯇꯤꯛ ꯀꯔꯤ ꯑꯣꯏꯗꯦꯗꯣ ꯃꯄꯨꯒꯤ ꯌꯥꯊꯪ ꯂꯥꯛꯄꯅꯤ ꯄꯥꯎꯃꯦꯜ ꯋꯥꯇꯕꯨ ꯄꯤꯔꯝꯃꯨ ꯍꯥꯏꯅ ꯀꯪꯂꯩ ꯉꯥꯛꯄ ꯂꯩꯉꯥꯛꯄ ꯀꯪꯂꯩ ꯁꯦꯝꯕ ꯂꯩꯁꯦꯝꯕ ꯂꯩꯊꯣꯟꯕꯁꯨ ꯊꯣꯔꯣꯛꯂꯣ ꯂꯩꯍꯨꯟꯕꯁꯨ ꯆꯦꯜꯂꯛꯂꯣ ꯂꯩꯇꯧꯕꯁꯨ ꯂꯥꯛꯂꯣ ꯂꯩꯇꯥꯏꯅꯕꯁꯨ ꯌꯧꯔꯛꯂꯣꯅꯦ ꯀꯞꯂꯒꯅꯨ ꯏꯔꯨꯞ ꯏꯄꯤꯖꯥ ꯀꯪꯂꯩ ꯅꯣꯡ ꯉꯥꯟꯒꯗꯧꯔꯦ ꯈꯣꯡꯖꯣꯝ ꯅꯨꯕꯤ 8ꯅꯤ ꯌꯦꯡꯍꯧꯔꯣꯒꯕ ꯌꯦꯡꯍꯧꯔꯣꯒꯕ ꯅꯄꯥ ꯂꯥꯏꯕꯨ ꯅꯤꯡꯖꯔꯣ ꯅꯄꯨ ꯂꯥꯏꯕꯨ ꯁꯣꯟꯖꯔꯣ ꯏꯃꯥꯅ ꯄꯥꯝꯖꯅ ꯂꯦꯡꯂꯝꯕ ꯂꯤꯛꯂꯥꯡꯗꯣ ꯁꯝꯖꯤꯟꯅꯔꯣꯅꯦ ꯑꯃꯨꯛꯇ ꯑꯃꯠꯇ ꯑꯣꯏꯅ ꯅꯤꯡꯗꯣꯜ ꯄꯣꯝꯂꯒꯅꯨ ꯄꯟꯕꯨ ꯉꯥꯛꯄ ꯄꯟꯉꯥꯛꯄ ꯄꯟꯕꯨ ꯁꯥꯕ ꯄꯟꯁꯥꯕꯁꯤꯡ ꯂꯩꯇꯦ ꯅꯣꯡꯗꯦ ꯍꯥꯏꯒꯅꯨ ꯇꯔꯥ ꯁꯦꯡꯒꯥꯎ ꯅꯨꯡꯗꯒꯤ ꯋꯥꯈꯜꯒꯤ ꯄꯣꯃꯥꯏ ꯍꯥꯡꯗꯣꯛꯂꯣ 8ꯀꯤ ꯁꯦꯟꯖꯥ ꯄꯨꯊꯣꯛꯂꯣ ꯏꯃꯥ ꯃꯁꯛ ꯈꯪꯂꯣꯅꯦ ꯏꯃꯣꯝ ꯑꯣꯏꯕꯤ ꯀꯌꯥꯕꯨ ꯃꯕꯨꯡ ꯃꯧꯄ꯭ꯋꯥ ꯑꯣꯏꯕꯁꯤꯡꯅ ꯉꯁꯤ
ꯀꯜꯂꯤꯕꯁꯤꯕꯨꯒꯨꯝꯅ ꯉꯁꯤ ꯉꯥꯛꯂꯤꯕꯁꯤꯒꯨꯝꯅ ꯉꯥꯛꯂꯣꯅꯦ ꯇꯨꯡꯂꯝꯆꯠ ꯀꯌꯥꯗ ꯋꯥꯡꯂ ꯄꯟꯊꯧꯒꯤ ꯏꯄꯥ ꯂꯥꯏꯌꯦꯛꯄꯨ ꯋꯥꯡꯂ ꯐꯤꯗꯥꯗ ꯐꯝꯍꯜꯂꯣꯅꯦ ꯋꯥꯡꯂ ꯏꯃꯥꯒꯤ ꯏꯔꯣꯟꯕꯨ ꯈꯪꯍꯜꯂꯣꯅꯦ ꯋꯥꯍꯩꯗꯨꯕꯨ ꯄꯂꯦꯞꯐꯝ ꯊꯝꯂꯝꯂꯣꯅꯦ ꯁꯝꯕꯜꯗꯕꯨ ꯈꯥꯔꯝꯂꯣꯅꯦ 이마기 쿠사 따라나 실람 신타 떠우두나 이사싱부 요락바 와버기 반돈 여우래도 와버나 랑고이 잘라바다 이마나 빰자바 뭉시자바 말렘 레셈 비락바 탐발 마부 빠이두나 레이나 자고이 사바디 자고이 쿠텍 소드리에 뽕렌 딴타 짜드리에 실람 얌비 이마니 라우카우 자고이 수 사가더리 나파기 릭람수 zat가더리 갑르가누 파리 이몸 오이바사 Luna nana thawalon khangna nungsi kisi ki duna se na sana lehoro satlage namom langlen tareti nongdol tamna karege mapuge yathang poduna awa pandon nga ngamdare minungsi haitaba taibang se palem panthau anina koina amuk satpiro koina amuk ngakpiro paudam lurage paumen jarurage yaurakle palem panthau anisu sekshin luko taiban isil ipa ki ganu khang ai se ai khoi se sayol ni sayol matang se da do sin